Laiku, Laiku. ꯑꯩꯈꯣꯏꯒꯤ ꯆꯥꯛ ꯊꯥꯛꯇꯤ ꯄꯤꯔꯣꯗꯅ ꯀꯗꯥꯏꯅꯣ ꯑꯩꯈꯣꯏꯒꯤ ꯆꯥꯛ ꯊꯥꯛꯇꯤ ꯄꯤꯔꯣꯗꯅ ꯂꯥꯏꯀꯨ ꯅꯣꯏ ꯑꯩꯉꯣꯟꯗ ꯀꯌꯥꯝ ꯀꯨꯏꯅ ꯌꯦꯠꯈꯤꯗꯧꯔꯤ? ꯅꯪꯉꯣꯟꯗ ꯌꯦꯠꯄ ꯑꯩꯈꯣꯏꯅ ꯅꯪꯉꯣꯟꯗ ꯌꯦꯠꯄ ꯅꯪꯒꯤ ꯃꯇꯦꯡ ꯄꯥꯡꯕ ꯂꯥꯛꯂꯤꯕ ꯑꯩꯈꯣꯏꯅ ꯅꯪꯉꯣꯟꯗ ꯌꯦꯠꯄ ꯃꯐꯝꯁꯤꯗ ꯅꯣꯏ ꯑꯃꯨꯛ ꯍꯟꯅ ꯂꯥꯛꯑꯅꯨ. ꯃꯁꯤꯅ ꯑꯔꯣꯏꯕ ꯑꯣꯏꯔꯣ. ꯑꯩꯈꯣꯏꯒꯤ ꯆꯥꯛ ꯊꯥꯛꯇꯤ ꯀꯗꯥꯏ? ꯅꯣꯏꯒꯤ ꯆꯥꯛꯊꯥꯛꯇꯨꯕꯨꯗꯤ ꯄꯤꯔꯒꯦ, ꯑꯗꯨꯕꯨ ꯅꯣꯏꯅ ꯂꯥꯛꯏꯁꯦ ꯉꯁꯤꯅ ꯑꯔꯣꯏꯕ ꯅꯨꯃꯤꯠ ꯑꯣꯏꯍꯜꯂꯁꯤ. ꯑꯩꯈꯣꯏꯅ ꯉꯥꯛ ꯁꯦꯟꯕꯁꯤꯕꯨ ꯅꯪꯕꯨ ꯄꯥꯝꯗ꯭ꯔꯕꯔꯅꯦ? ꯃꯇꯝ ꯈꯔꯗꯤ ꯅꯣꯏꯒꯤ ꯂꯩꯀꯥꯏ ꯑꯁꯤ ꯃꯊꯛ ꯃꯈꯥ ꯑꯣꯟꯕ ꯇꯥꯔꯤ. ꯑꯩꯈꯣꯏꯅ ꯃꯇꯝ ꯈꯔ ꯂꯩꯕꯒꯤ ꯆꯥꯛꯊꯥꯛꯇꯤ ꯅꯪꯅ ꯄꯤꯕ ꯇꯥꯔꯤ. ꯅꯪꯒꯤ ꯑꯋꯥꯠ ꯑꯄꯥ ꯀꯔꯤꯁꯨ ꯂꯩꯍꯜꯂꯣꯏꯗ. ꯑꯩꯈꯣꯏꯒꯤ ꯆꯥꯛꯊꯥꯛ ꯂꯥꯡꯉꯝꯃꯨ ꯂꯥꯏꯀꯨ.